ꯇꯥꯕꯤꯔꯤꯕꯁꯤꯡꯕꯨ ꯃꯅꯤꯄꯨꯔꯤ ꯂꯩꯆꯤꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯐꯨꯡꯒꯥꯋꯥꯔꯤ ꯑꯁꯤꯒꯤ ꯃꯃꯤꯡꯅ ꯎꯆꯦꯛ ꯂꯥꯡꯃꯩꯗꯣꯡꯒꯤ ꯁꯪꯀ꯭ꯔꯤꯇꯟ꯫ ꯋꯥꯔꯤ ꯑꯁꯤꯅ ꯀꯔꯤ ꯀꯝꯗꯧꯔꯤꯕ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯆꯥꯎꯔꯕ ꯎꯃꯪ ꯑꯃꯗ ꯎꯆꯦꯛ ꯃꯌꯥꯝꯒꯤ ꯅꯤꯡꯊꯧ ꯑꯣꯏꯗꯨꯅ ꯂꯥꯡꯃꯩꯗꯣꯡ ꯍꯥꯏꯔꯤꯕ ꯎꯆꯦꯛ ꯑꯁꯤ ꯄꯥꯜꯂꯝꯕꯣꯏꯔꯦ꯫ ꯍꯥꯏꯔꯤꯕ ꯂꯥꯡꯃꯩꯗꯣꯡ ꯍꯥꯏꯔꯤꯕ ꯎꯆꯦꯛ ꯑꯁꯦ ꯑꯁꯨꯝ ꯄꯥꯜꯂꯛꯄꯅ ꯍꯧꯖꯤꯛꯇꯤ ꯑꯍꯜꯒꯤ ꯃꯇꯝ ꯑꯣꯏꯁꯤꯜꯂꯛꯂꯤ꯫ ꯃꯔꯝ ꯑꯗꯨꯅ ꯃꯍꯥꯛꯅ ꯀꯔꯤꯒꯨꯝꯕ ꯊꯕꯛ ꯑꯃꯇꯪꯗꯤ ꯃꯍꯥꯛꯅ ꯍꯤꯡꯂꯤꯉꯩ ꯑꯁꯤꯗ ꯄꯥꯡꯊꯣꯛꯂꯝꯂꯒꯦ ꯍꯥꯏꯗꯨꯅ ꯋꯥꯈꯜꯗ ꯈꯜꯂꯤ꯫ ꯑꯁꯨꯝ ꯈꯜꯂꯛꯄꯗ ꯀꯔꯤ ꯇꯧꯁꯤꯒꯦ ꯍꯥꯏꯗꯨꯅ ꯁꯨꯝ ꯅꯤꯡꯂꯛꯄꯗ ꯆꯥꯎꯔꯕ ꯁꯪꯀ꯭ꯔꯤꯇꯟ ꯑꯃꯗꯤ ꯇꯧꯔꯒꯦ ꯍꯥꯏꯗꯨꯅ ꯈꯜꯂꯤ꯫ ꯃꯔꯝ ꯑꯗꯨꯅ ꯁꯪꯀ꯭ꯔꯤꯇꯟ ꯑꯁꯤꯗ ꯀꯅꯥ ꯌꯥꯎꯍꯟꯒꯗꯕ ꯑꯃꯗꯤ ꯀꯅꯥꯕꯨꯅ ꯌꯥꯎꯍꯜꯂꯣꯏꯗꯕꯒꯦ ꯍꯥꯏꯕꯗꯣ ꯃꯍꯥꯛꯅ ꯑꯁꯨꯝ ꯈꯜꯂꯤ꯫ ꯈꯟꯕ ꯃꯈꯩ ꯈꯜꯂꯕ ꯃꯇꯨꯡꯗ ꯃꯍꯥꯛꯀꯤ ꯕꯣꯔ ꯃꯟꯇ꯭ꯔꯤ ꯑꯣꯏꯔꯤꯕ ꯃꯍꯥꯛꯀꯤ ꯎꯆꯦꯛꯁꯤꯡꯗ ꯑꯁꯨꯝꯅ ꯂꯥꯎꯊꯣꯔꯛꯏ꯫ ꯇꯥꯔꯤꯕ꯭ꯔꯥ ꯑꯩꯒꯤ ꯏꯅꯥꯏꯁ ꯄꯨꯝꯅꯃꯛ? ꯍꯧꯖꯤꯛꯇꯤ ꯑꯩꯅ ꯁꯪꯀ꯭ꯔꯤꯇꯟ ꯑꯃ ꯀꯠꯂꯒꯦ ꯍꯥꯏꯗꯨꯅ ꯈꯜꯂꯤ꯫ ꯑꯗꯨꯅ ꯆꯥꯎꯔꯕ ꯁꯪꯀ꯭ꯔꯤꯇꯟ ꯑꯁꯤꯗ ꯃꯁꯤꯡ ꯌꯥꯝꯂꯕ ꯎꯃꯪꯒꯤ ꯎꯆꯦꯛꯁꯤꯡ ꯑꯃꯗꯤ ꯃꯤꯅ ꯌꯣꯛꯈ꯭ꯔꯕ ꯑꯃꯗꯤ ꯎꯃꯪ ꯑꯁꯤꯗ ꯂꯩꯔꯤꯕ ꯑꯇꯣꯞꯄ ꯎꯃꯪꯗꯁꯨ ꯂꯩꯕ ꯎꯆꯦꯛ ꯄꯨꯝꯅꯃꯛ, ꯁꯥ ꯄꯨꯝꯅꯃꯛ ꯑꯩꯅ ꯀꯠꯀꯗꯧꯔꯤꯕ ꯁꯪꯀ꯭ꯔꯤꯇꯟ ꯑꯁꯤꯗ ꯂꯣꯏꯅꯃꯛ ꯌꯥꯎꯒꯗꯕꯅꯤ꯫ ꯁꯪꯀ꯭ꯔꯤꯇꯟ ꯑꯁꯤꯗ ꯌꯥꯎꯒꯗꯕ ꯎꯆꯦꯛ ꯄꯨꯝꯅꯃꯛ ꯂꯣꯏꯅꯃꯛ ꯅꯈꯣꯏꯅ ꯄꯥꯎ ꯄꯤꯔꯨꯔꯣ꯫ ꯑꯁꯨꯝꯅ ꯑꯍꯜ ꯑꯣꯏꯔꯕ ꯂꯥꯏ ꯅꯤꯡꯂꯕ ꯂꯥꯡꯃꯩꯗꯣꯡ ꯊꯥꯔꯣꯏ ꯑꯍꯥꯝꯕꯅ ꯃꯉꯛꯇ ꯒ꯭ꯌꯥꯎ ꯁꯤꯔꯕ ꯂꯥꯡꯃꯩꯗꯣꯡ ꯅꯤꯡꯊꯧꯒꯤ ꯋꯥ ꯑꯗꯨ ꯇꯥꯕꯗ ꯕꯣꯔ ꯃꯟꯇ꯭ꯔꯤꯅ ꯍꯥꯏꯔꯛꯂꯤ, "ꯀꯔꯤ ꯋꯥꯅꯣꯅꯦ ꯏꯅꯤꯡꯊꯧ ꯏꯕꯨꯡꯉꯣꯅ ꯍꯥꯏꯕꯤꯔꯤꯕꯗꯨꯕꯣ? ꯇꯥꯏꯕꯪ ꯃꯤꯅ ꯌꯣꯛꯈ꯭ꯔꯕ ꯆꯣꯉꯥ, ꯃꯣꯏꯅꯥ, ꯇꯦꯅꯋꯥ ꯃꯈꯣꯏꯅꯆꯤꯡꯕꯁꯤꯡ ꯑꯁꯤꯗꯤ ꯇꯥꯏꯕꯪ ꯃꯤꯒꯤ ꯂꯨꯈꯥꯛ ꯆꯥꯗꯨꯅ ꯂꯩꯈ꯭ꯔꯕ ꯑꯃꯥꯡꯕ ꯎꯆꯦꯛ ꯉꯥꯛꯇꯅꯤ꯫ ꯃꯈꯣꯏꯅ ꯁꯪꯀ꯭ꯔꯤꯇꯟ ꯑꯁꯤꯗ ꯌꯥꯎꯕ ꯍꯥꯏꯕꯁꯤ ꯌꯥꯝꯅ ꯐꯖꯔꯣꯏ꯫ ꯑꯩꯈꯣꯏꯅ ꯇꯧꯒꯗꯧꯔꯤꯕ ꯑꯁꯤ ꯑꯔꯦꯝꯕꯗ ꯄꯥꯞ ꯑꯣꯏꯅ ꯂꯪꯁꯤꯟꯕ ꯑꯣꯏꯅ ꯊꯣꯛꯀꯅꯤ"꯫ ꯋꯥꯐꯝ ꯑꯗꯨ ꯇꯥꯕꯗ ꯂꯥꯡꯃꯩꯗꯣꯡ ꯅꯤꯡꯊꯧꯅ, "ꯍꯥꯏ, ꯀꯔꯤꯅꯣ ꯅꯈꯣꯏꯅ ꯍꯥꯏꯔꯤꯕꯗꯨꯕꯣ? ꯃꯈꯣꯏꯅ ꯇꯥꯏꯕꯪ ꯃꯤꯒꯤ ꯃꯅꯥꯛꯇ ꯂꯩꯈ꯭ꯔꯤꯕꯗꯣ ꯌꯥꯝꯅ ꯄꯥꯝꯖꯅ ꯃꯈꯣꯏꯅ ꯂꯩꯈꯤꯕ ꯅꯠꯇꯦ꯫ ꯇꯥꯏꯕꯪ ꯃꯤꯑꯣꯏꯕꯁꯤꯡ ꯑꯁꯤꯅ ꯃꯈꯣꯏꯕꯨ ꯐꯥꯖꯤꯟ ꯄꯨꯟꯁꯤꯟꯕꯤꯗꯨꯅ ꯆꯥꯅꯤꯡꯕ ꯆꯥ, ꯁꯦꯠꯅꯤꯡꯕ ꯁꯦꯠ, ꯊꯛꯅꯤꯡꯕ ꯊꯛ ꯀꯔꯤꯃꯠꯇ ꯐꯪꯗꯅ ꯂꯩꯔꯛꯂꯕꯅꯤ꯫ ꯃꯈꯣꯏꯗꯤ ꯂꯣꯛꯀꯤ ꯏꯁꯤꯡ ꯑꯍꯥꯎꯕ, ꯑꯋꯥꯡꯕ ꯎꯍꯩꯒꯤ ꯑꯃꯨꯟꯕ ꯃꯍꯥꯎ ꯀꯔꯤ ꯑꯃꯠꯇ ꯈꯪꯗ꯭ꯔꯕꯅꯤ꯫ ꯇꯁꯦꯡꯅ ꯃꯈꯣꯏꯗꯤ ꯍꯤꯡꯅ ꯁꯤꯔꯕ ꯉꯥꯛꯇꯅꯤ꯫ ꯃꯔꯨꯑꯣꯏꯅ ꯃꯈꯣꯏꯕꯨ ꯀꯧꯒꯗꯧꯔꯤꯕꯅꯤ꯫ ꯃꯈꯣꯏꯁꯨ ꯑꯁꯤꯒꯨꯝꯂꯕ ꯁꯪꯀ꯭ꯔꯤꯇꯟ ꯑꯁꯤꯗ ꯌꯥꯎꯖꯔꯒ ꯃꯈꯣꯏꯅ ꯇꯧꯖꯔꯨꯔꯤꯕ ꯄꯥꯞꯁꯤꯡ ꯑꯗꯣ ꯀꯣꯛꯆꯗꯨꯅ ꯍꯌꯦꯡꯃꯛꯀꯤ ꯃꯄꯣꯛꯇꯗꯤ ꯑꯐꯕ ꯃꯍꯩ ꯐꯪꯗꯨꯅ ꯑꯐꯕ ꯃꯄꯣꯛ ꯑꯃꯗ ꯄꯣꯛꯀꯗꯧꯔꯤꯕꯅꯤ꯫ ꯃꯔꯝ ꯑꯗꯨꯅ ꯌꯨꯝꯗ ꯌꯣꯛꯈꯤꯕ ꯑꯣꯏꯔꯕꯁꯨ ꯑꯇꯣꯞꯄ ꯎꯃꯪꯗ ꯂꯩꯈꯤꯕ ꯑꯣꯏꯔꯕꯁꯨ ꯄꯨꯝꯅꯃꯛ ꯄꯥꯎ ꯄꯤꯗꯨꯅ ꯑꯩꯒꯤ ꯁꯪꯀ꯭ꯔꯤꯇꯟ ꯑꯁꯤꯗ ꯌꯥꯎꯍꯟꯒꯗꯕꯅꯤ"꯫ ꯑꯗꯨꯝꯅ ꯂꯥꯡꯃꯩꯗꯣꯡ ꯅꯤꯡꯊꯧꯒꯤ ꯌꯥꯊꯪ ꯑꯗꯣ ꯐꯛ ꯄꯤꯊꯔꯛꯂꯕꯗ ꯕꯣꯔ ꯃꯟꯇ꯭ꯔꯤ ꯑꯃꯗꯤ ꯂꯩꯔꯤꯕ ꯎꯆꯦꯛ ꯃꯟꯇ꯭ꯔꯤꯁꯤꯡ ꯑꯗꯨꯁꯨ ꯌꯥꯅꯔꯦ꯫ ꯃꯔꯝ ꯑꯗꯨꯅ ꯀꯔꯝꯕ ꯁꯥ ꯎꯆꯦꯛꯁꯤꯡꯅ ꯄꯥꯎ ꯄꯤꯔꯨꯒꯗꯒꯦ ꯍꯥꯏꯗꯨꯅ ꯂꯦꯞꯅꯔꯦ꯫ ꯃꯗꯨꯒꯤ ꯃꯈꯥ ꯇꯥꯔꯛꯄꯗ ꯂꯥꯡꯃꯩꯗꯣꯡ ꯎꯆꯦꯛꯅ ꯂꯥꯛꯀꯗꯧꯔꯤꯕ ꯎꯆꯦꯛꯁꯤꯡ ꯑꯗꯨꯕꯨ ꯉꯥꯛ ꯁꯦꯟꯅꯅꯕꯒꯤꯗꯃꯛ ꯃꯄꯥꯡꯒꯜ ꯀꯟꯕ ꯑꯃꯗꯤ ꯃꯊꯧꯅꯥ ꯂꯩꯕ ꯎꯆꯦꯛ ꯃꯌꯥꯝꯅ ꯃꯈꯣꯏꯕꯨ ꯁꯟꯇ꯭ꯔꯤ ꯇꯧꯒꯗꯕꯅꯤ꯫ ꯑꯇꯣꯞꯄ ꯁꯥ ꯀꯩꯅꯒ ꯁꯣꯛꯄ ꯌꯥꯕ ꯅꯠꯇꯦ ꯍꯥꯏꯗꯨꯅ ꯂꯥꯡꯃꯩꯗꯣꯡꯒꯤ ꯌꯥꯊꯪ ꯐꯪꯂꯕꯗ ꯃꯌꯥꯝꯁꯤꯡ ꯑꯗꯣ ꯌꯨꯝꯗ ꯌꯣꯛꯅꯈꯤꯕ ꯁꯥ ꯎꯆꯦꯛ ꯐꯥꯎꯕ ꯂꯣꯏꯅꯃꯛ ꯄꯥꯎ ꯄꯤꯈ꯭ꯔꯦ꯫ ꯃꯇꯧ ꯑꯁꯨꯝꯅ ꯇꯧꯗꯨꯅ ꯍꯧꯖꯤꯛꯇꯤ ꯂꯥꯡꯃꯩꯗꯣꯡꯒꯤ ꯁꯪꯀ꯭ꯔꯤꯇꯟ ꯑꯗꯣ ꯍꯧꯔꯦ꯫ ꯂꯥꯡꯃꯩꯗꯣꯡꯒꯤ ꯁꯪꯀ꯭ꯔꯤꯇꯟ ꯍꯧꯔꯛꯄ ꯑꯗꯨꯗ ꯎꯆꯦꯛ ꯅꯤꯡꯊꯧꯒꯤ ꯁꯪꯀ꯭ꯔꯤꯇꯟ ꯑꯗꯨꯕꯨ ꯁꯔꯨꯛ ꯌꯥꯒꯅꯤ ꯍꯥꯏꯗꯨꯅ ꯂꯥꯛꯂꯤꯕ ꯌꯥꯝꯂꯕ ꯎꯆꯦꯛꯁꯤꯡ ꯑꯗꯨꯅ ꯂꯥꯡꯃꯩꯗꯣꯡꯅ ꯇꯧꯔꯤꯕ ꯁꯪꯀ꯭ꯔꯤꯇꯟ ꯑꯗꯨꯕꯨ ꯌꯥꯝꯅ ꯅꯨꯡꯉꯥꯏꯅ ꯌꯦꯡꯂꯤ꯫ ꯁꯪꯀ꯭ꯔꯤꯇꯟ ꯑꯗꯨꯒꯤ ꯃꯌꯥꯏ ꯑꯗꯨꯃꯛꯇꯗ ꯇꯦꯅꯋꯥ ꯃꯣꯏꯅꯥꯅ ꯃꯍꯥꯛꯅ ꯋꯥꯔꯤ ꯂꯤꯗꯨꯅ ꯃꯌꯥꯝ ꯃꯃꯥꯡꯗ ꯋꯥꯔꯤ ꯇꯥꯍꯜꯂꯤ꯫ ꯑꯁꯨꯝꯅ ꯃꯍꯥꯛꯅ ꯋꯥꯔꯤ ꯂꯤꯔꯛꯏ, "ꯊꯥꯏꯅ ꯃꯃꯥꯡꯉꯩ ꯑꯩꯈꯣꯏꯒꯤ ꯄꯥꯕꯨꯡꯅ ꯑꯩꯈꯣꯏꯒꯤ ꯏꯃꯥꯗ ꯑꯁꯨꯝꯅ ꯍꯥꯏ ꯅꯨꯄꯤ, ꯉꯁꯤꯗꯤ ꯆꯥꯛꯇꯣ ꯈꯔ ꯉꯟꯅ ꯊꯣꯡꯉꯨ, ꯑꯩꯗꯣ ꯂꯧꯕꯨꯛꯇ ꯂꯧꯔꯥꯡ ꯁꯨꯔꯨꯒꯦ, ꯑꯩꯅ ꯂꯧꯔꯥꯡ ꯀꯥꯔꯛꯄꯗ ꯆꯥꯛ ꯂꯣꯏꯔꯝꯗ꯭ꯔꯕꯗꯤ ꯅꯪ ꯅꯥꯇꯩ ꯆꯥꯔꯣꯏꯀꯣ" ꯍꯥꯏꯔꯝꯂꯒ ꯄꯥꯕꯨꯡꯗꯣ ꯂꯧꯔꯥꯡ ꯁꯨꯕ ꯆꯠꯈ꯭ꯔꯤ꯫ ꯏꯃꯥꯅ ꯍꯋꯥꯏ ꯑꯗꯣ ꯐꯨꯠꯂꯤ, ꯆꯥꯛꯁꯨ ꯊꯣꯡꯂꯤ꯫ ꯏꯃꯥꯅ ꯈꯜꯂꯤ,
hawai asidi munba khara kuina changi aduna hawai ja hana phutok lagi aduga chak sina amu kona thangat lagi haiduna chafu da mahi hapsal laga chafu do yaisinduna thami hawai adu su puruk saugalakle phulliba chawai aduna khara khara munsilakpa matamda mahaki nupa do yumda halakle yumda halaklaga hai nupi chak loirabra ai thabak wabna loire kadai morok tu dei met pirak lage hairak labada ngasai makai chak thonglibani haiduna leramlibuduri uiraga leramle ima ipema aidi uirura male dana haiduna chak thongliba ima na chafu ngasai gi chawai phulliba uyana do thok thangtharaga injang do hana tengkota goro thidokli adugi matungda chafu adusu chak thirage khanduna sat haidok lubudadi chengdi suramdre ising mai hi ngakta prong sauduna leiram labada kamdawni sidi ho amukta ngaibi kho aidi kauduna cheng su hodre aduna ai cheng amta sujin khige kuiroi morong metpa lojingai da aina bu chak thijilakani haiduna chafu do thok leiranga thangkali pabana sauraduna aina somda thabak surna leithoklaga mana chak thong uibadagi haujikti chak yauduna injang ji karamna chagadoribano haiduna pabungna khangsau saugalakle aduga morok meliba nung tengkot adubuna imada pananaba thomlakpada imadadi palhaudraduna uyan aduda pale uyan ado pungkai kai imasu imai pe masiba tare haiduna chakhumdagi phrang kauduna chongthokraga maninglomda sat chenthoi matamatuta pabungna imabu ngai ko nang haiduna tani tanabadu phangdrabada amu hanjalaktuna hera chakna si yauna lamlabadabu kali tawbagi manghaludagi haiduna tengkota imana thirakhiba chawai aphutpado koko chathoi tawriba singado imana amu hanjalaklaga maningi ahobada yengduna leiri pabungna hera masidi chakna si yauna lamadabu haiduna uyan akaiba lemhoriba singado yahoriba insang singadu loina mak chathokle aduga uyan macet kaibadagi taduna leiriba singadu pakliba singadu loina mak lekthokli uyan ado thangatuna lekpada uyan gi hamuk amuba singado mamai mamitta punglang langba makai tairedo madu uraklabada somdagi magi mamana karinone tawribadubo angang sing urabadi kibna lorani tawribadubo haiduna laurakpada nupa ado ikai gum karigum thamai budol do imai pema ukra male khanduna thamai budol muthatlamlaga phamungda phan chongkhatkhi asigum laba tenawa moinagi wari asi tabada darar atuta haibati sankitan manungda tilliba miyam punamak wa nokle asomna sankitan nungairingai nakal amadana isingda iroiba ngamdaba ujek makhaibuna nganu thangongge mathakta tonghanduna arapa phajaraba patki isingda koiba puthokli paiba ngamdaba ujek makhaina langja kwak umaibina singbagi mathakka tonghanduna awang ba sing amadi phajaraba lungnung kaya yenghanduna mathakka tonghanduna koipai paiduna yenghalli mataw wasumna mana ngamba mawongda amaga asum Sankitana do mating pangaduna yaman nungaina pangthokli nakal amadana tenawa moina amadi somda leiriba sankitan manungdi yawriba singaduna sana thanganaba yamna kana sem saduna lagliba singadugi pinanaba honari amun ba uhai wahai hainau angurna singba sunanaba sem saduna thamlibani nakal amadana kamdauri tenawa moinana wari liriba adusu haujiksu makha chathari nomagi numitta Haudong amubi amana magi maku bokna chak ado uti thongba chaningi haibadagi mahaksu uti thonganaba yamna kana sem sari numidangi matamni maku bokto mamit managa kharaga uraktabaga maduna changakpada uhodabadagi haudong amubi adugi mananganda thokhek nilure haudong amubi aduna khangsau sauraduna karinone tawriba siba natine aina haibati aigi ikhu chanindrabasu aibu yum masida leihannindrabasu satkhro haiduna talaga loire khongpangna kauduna tanba haibasidi khara usitmande haiduna laurakpada makubokna hai amubi haibi jaktibi nangbudi aina kadobugki tanduribano isa nopana pamdana laurakpani nangbudi aina karigi tanduribano aina nangbu uhautabadagi ahal matamga waisallakpaga met naraga nungaitabga aduk nangoda nelubagi wani adubu haunabra haibani haiduna lauri
ꯍꯧꯗꯣꯡ ꯑꯃꯨꯕꯤꯗꯣ ꯋꯥꯈꯜꯗꯤ ꯅꯨꯡꯉꯥꯏꯇ꯭ꯔꯤ ꯈꯪꯒꯅꯤꯗꯣ ꯂꯃꯟ ꯁꯤꯡꯒꯦ ꯈꯟꯗꯨꯅ ꯇꯨꯃꯤꯟꯅ ꯑꯗꯨꯝ ꯂꯩꯊꯣꯛꯂꯦ ꯃꯁꯤꯒꯤ ꯃꯇꯨꯡ ꯃꯊꯪꯒꯤ ꯑꯌꯨꯛꯅꯤ ꯑꯌꯨꯛ ꯑꯉꯟꯕ ꯑꯗꯨꯗ ꯍꯧꯗꯣꯡ ꯑꯃꯨꯕꯤꯅ ꯃꯀꯨꯕꯣꯛꯀꯤ ꯊꯣꯡꯂꯤꯕ ꯆꯥꯛ ꯏꯟꯁꯥꯡꯁꯤꯡ ꯑꯗꯣ ꯇꯧꯔꯒꯦ ꯃꯇꯥꯒꯨꯝꯅ ꯆꯥꯛ ꯑꯗꯣ ꯌꯥꯝꯅ ꯀꯜꯍꯜꯂꯤ ꯆꯒꯥ ꯀꯥꯍꯜꯂꯤ ꯑꯗꯨꯒ ꯆꯒꯥ ꯃꯈꯩꯕꯨꯅ ꯃꯍꯥꯛꯀꯤ ꯃꯀꯨꯕꯣꯛꯇ ꯍꯥꯞꯂꯤ ꯃꯇꯝ ꯑꯗꯨꯗ ꯃꯀꯨꯕꯣꯛꯅ ꯍꯥꯏ ꯍꯧꯗꯣꯡ ꯑꯃꯨꯕꯤ ꯀꯔꯤꯒꯤꯅꯣ ꯅꯪꯅ ꯑꯍꯜ ꯃꯇꯝ ꯑꯣꯏꯔꯕ ꯏꯌꯥ ꯂꯥꯡꯍꯧꯗ꯭ꯔꯕ ꯃꯇꯝ ꯑꯁꯤꯗ ꯑꯁꯨꯛ ꯀꯟꯈ꯭ꯔꯕ ꯆꯀꯥ ꯑꯁꯤ ꯑꯩꯒꯤꯗꯃꯛꯇ ꯍꯥꯞꯂꯤꯕꯁꯤꯕꯨ ꯀꯔꯤ ꯇꯧꯕꯒꯤꯅꯣ ꯑꯍꯜ ꯂꯃꯟꯅ ꯇꯥꯛꯄꯤ ꯇꯝꯕꯤꯗꯕ꯭ꯔꯥ ꯍꯥꯏꯗꯨꯅ ꯂꯥꯎꯔꯛꯄꯗ ꯍꯧꯗꯣꯡ ꯑꯃꯨꯕꯤꯅ ꯈꯨꯝꯃꯤ ꯀꯔꯤꯅꯣꯅꯦ ꯏꯀꯨꯕꯣꯛ ꯃꯩꯅ ꯊꯣꯡꯕꯅꯤꯅ ꯈꯔ ꯀꯥꯊꯣꯛꯈ꯭ꯔꯦ ꯍꯥꯏꯔꯛꯄꯗ ꯃꯀꯨꯕꯣꯛꯇꯣ ꯇꯨꯃꯤꯟ ꯂꯩꯔꯤ ꯁꯥꯎꯕꯗꯤ ꯁꯥꯎꯅꯤꯡꯂꯦ ꯈꯨꯝꯐꯝ ꯈꯪꯗ꯭ꯔꯦ ꯃꯁꯤꯒꯤ ꯃꯇꯨꯡ ꯅꯨꯃꯤꯗꯥꯡꯒꯤ ꯃꯇꯝꯅꯤ ꯅꯨꯃꯤꯗꯥꯡꯒꯤ ꯆꯥꯛ ꯊꯣꯡꯕꯗꯁꯨ ꯑꯗꯨꯝ ꯉꯥꯏ ꯆꯥꯛ ꯑꯗꯣ ꯆꯕꯤꯠ ꯆꯕꯤꯠ ꯂꯥꯎꯅ ꯃꯍꯤ ꯂꯥꯡꯂꯦ ꯃꯍꯤ ꯂꯥꯡꯕ ꯑꯗꯨꯗ ꯁꯥꯎꯔꯗꯨꯅ ꯃꯀꯨꯕꯣꯛꯅ ꯀꯔꯤꯅꯣ ꯆꯥꯛ ꯑꯁꯤꯕꯨ ꯑꯁꯨꯛ ꯌꯥꯝꯅ ꯄꯦꯠꯂꯤꯕꯁꯤꯕꯨ ꯑꯍꯜ ꯃꯇꯝ ꯑꯣꯏꯔꯦ ꯏꯁꯥ ꯏꯔꯨ ꯅꯨꯡꯉꯥꯏꯇ꯭ꯔꯦ ꯍꯧꯒꯠ ꯀꯥꯡꯈꯠꯄꯗ ꯋꯥꯔꯦ ꯈꯪꯂꯕꯅꯤ ꯑꯄꯦꯠꯄ ꯆꯥꯛ ꯑꯁꯤ ꯆꯥꯔꯒ ꯌꯥꯝꯅ ꯇꯣꯏꯅ ꯃꯄꯥꯟ ꯊꯣꯛꯄꯗꯨ ꯅꯍꯥꯛ ꯄꯥꯝꯕꯒꯤ ꯋꯥꯔꯥ ꯍꯥꯏꯗꯨꯅ ꯂꯥꯎꯔꯛꯄꯗ ꯍꯧꯗꯣꯡ ꯑꯃꯨꯕꯤꯅ ꯈꯨꯝꯃꯤ ꯀꯔꯤ ꯋꯥꯅꯣ ꯏꯀꯨꯕꯣꯛ ꯏꯁꯤꯡꯅ ꯊꯣꯡꯕꯅꯤꯅ ꯈꯔ ꯂꯥꯡꯊꯣꯛꯈ꯭ꯔꯦ ꯍꯥꯏꯗꯨꯅ ꯑꯃꯨꯛ ꯈꯨꯝꯃꯤ ꯃꯀꯨꯕꯣꯛꯇꯣ ꯇꯨꯃꯤꯟꯅ ꯂꯩꯈꯤ ꯈꯨꯝꯐꯝ ꯈꯪꯗ꯭ꯔꯦ ꯃꯗꯨꯒꯤ ꯃꯇꯨꯡ ꯃꯊꯪꯒꯤ ꯅꯣꯡ ꯉꯥꯜꯂꯛꯄꯗ ꯑꯃꯨꯛꯀꯁꯨ ꯇꯧꯔꯒꯦ ꯃꯇꯥꯒꯨꯝ ꯆꯥꯛ ꯑꯗꯣ ꯆꯦꯡꯒꯤ ꯆꯦꯡ ꯉꯥꯛꯇ ꯉꯥꯏꯔꯤ ꯃꯨꯟꯗ꯭ꯔꯤ ꯆꯦꯡꯃꯤꯠ ꯂꯩꯔꯤ ꯃꯀꯨꯕꯣꯛꯇꯣ ꯁꯥꯎꯔꯛꯏ ꯍꯥꯏ ꯍꯧꯗꯣꯡ ꯑꯃꯨꯕꯤ ꯅꯪꯅ ꯇꯧꯔꯤꯕꯁꯤꯕꯨ ꯀꯔꯤꯅꯣ ꯑꯃꯨꯛꯅ ꯆꯒꯥ ꯀꯥꯍꯜꯂꯤ ꯑꯃꯨꯛꯅ ꯄꯦꯠꯍꯜꯂꯤ ꯍꯧꯖꯤꯛꯅ ꯑꯃꯨꯛ ꯆꯦꯡ ꯆꯪꯂꯦ ꯁꯤꯕꯨ ꯀꯔꯝ ꯆꯥꯒꯗꯧꯔꯤꯕꯅꯣ ꯍꯪꯂꯛꯄꯗ ꯍꯧꯗꯣꯡ ꯑꯃꯨꯕꯤꯅ ꯈꯨꯝꯃꯤ ꯀꯔꯤꯅꯣꯅꯦ ꯏꯀꯨꯕꯣꯛ ꯆꯦꯡꯅ ꯊꯣꯡꯕꯅꯤꯅ ꯆꯦꯡ ꯈꯔ ꯆꯪꯊꯣꯛꯈ꯭ꯔꯦ ꯑꯁꯨꯝꯅ ꯍꯥꯏꯔꯛꯄꯗ ꯃꯍꯥ ꯅꯪꯗꯗꯤ ꯍꯥꯠꯂꯒꯦ ꯍꯥꯏꯗꯨꯅ ꯄꯨꯈꯝ ꯑꯗꯣ ꯍꯧꯗꯣꯡ ꯑꯃꯨꯕꯤꯒꯤ ꯃꯥꯏꯀꯩꯗ ꯂꯥꯛꯇꯅ ꯂꯪꯁꯤꯜꯂꯛꯄꯗ ꯍꯧꯗꯣꯡ ꯑꯃꯨꯕꯤꯗꯣ ꯆꯠꯂꯣꯗ ꯍꯅꯨꯊꯪꯗ ꯑꯩꯕꯨ ꯐꯨꯒꯦ ꯍꯥꯏꯔꯤꯕ꯭ꯔꯥ ꯍꯥꯏꯗꯨꯅ ꯐꯨꯛ ꯍꯧꯒꯠꯂꯛꯏ ꯃꯇꯝ ꯑꯗꯨꯗ ꯃꯀꯨꯕꯣꯛꯅ ꯍꯧꯗꯣꯡꯗ ꯍꯧꯗꯣꯡꯅꯤꯅꯦ ꯅꯪꯁꯤꯗꯤ ꯍꯧꯗꯣꯡ ꯑꯃꯨꯕꯤ ꯍꯥꯏꯗꯨꯅ ꯂꯛꯅꯔꯛꯄꯗ ꯍꯧꯗꯣꯡ ꯑꯗꯨꯅ ꯉꯦꯔꯥꯎ ꯉꯦꯌꯥꯎ ꯉꯦꯔ ꯉꯦꯌꯥꯎ ꯈꯣꯡꯗꯨꯅ ꯎꯁꯤꯠꯇꯕꯤꯗ ꯃꯅꯤꯡꯂꯣꯝꯗ ꯊꯣꯛꯈꯤ ꯃꯀꯨꯕꯣꯛꯇꯣ ꯃꯩ ꯍꯧꯅ ꯁꯥꯎꯔꯤ ꯍꯧꯗꯣꯡ ꯑꯃꯨꯕꯤ ꯅꯪꯅ ꯈꯣꯡꯂꯒ ꯊꯣꯛꯂꯤꯕꯗꯨ ꯑꯩ ꯎꯁꯤꯠꯇꯕ ꯅꯠꯇ꯭ꯔꯥ ꯍꯦ ꯅꯪ ꯉꯥꯏꯈꯣ ꯍꯥꯏꯗꯨꯅ ꯇꯥꯅꯩ ꯍꯧꯗꯣꯡ ꯑꯃꯨꯕꯤ ꯑꯗꯣ ꯍꯟꯅꯒ ꯌꯦꯡꯗꯦ ꯉꯦꯌꯥꯎ ꯉꯦꯔꯥꯎ ꯉꯦꯔꯥꯎ ꯍꯥꯏꯗꯨꯅ ꯄꯔꯞ ꯄꯔꯞ ꯑꯗꯨꯃꯛ ꯆꯠꯈ꯭ꯔꯤ ꯃꯀꯨꯕꯣꯛꯇꯣ ꯄꯣꯔꯣꯛ ꯄꯣꯔꯣꯛ ꯆꯥꯛꯇꯨꯅ ꯂꯩꯍꯧꯔꯤ ꯋꯥꯔꯤ ꯑꯁꯤ ꯇꯥꯕꯗ ꯁꯪꯀꯤꯔꯇꯟ ꯌꯦꯡꯕ ꯂꯥꯛꯂꯤꯕ ꯎꯆꯦꯛ ꯃꯈꯩ ꯋꯥ ꯋꯥ ꯂꯥꯎꯅ ꯅꯣꯛꯂꯤ ꯑꯁꯨꯝ ꯇꯧꯗꯨꯅ ꯅꯨꯃꯤꯗꯥꯡ ꯋꯥꯏꯔꯝ ꯑꯣꯏꯁꯜꯂꯛꯂꯕꯗ ꯂꯥꯡꯃꯩꯗꯣꯡ ꯎꯆꯦꯛꯀꯤ ꯁꯪꯀꯤꯔꯇꯟ ꯑꯗꯣ ꯂꯣꯏꯁꯤꯜꯂꯛꯂꯤ ꯁꯪꯀꯤꯔꯇꯟ ꯂꯣꯏꯁꯤꯜꯂꯛꯂꯕꯅꯤꯅ ꯍꯧꯖꯤꯛꯇꯤ ꯃꯥꯒꯤ ꯆꯥꯅ ꯊꯛꯅꯕꯁꯤꯡ ꯑꯗꯣ ꯃꯍꯩ ꯂꯣꯏꯅꯃꯛ ꯆꯥꯅꯔꯤ ꯁꯪꯀꯤꯔꯇꯟ ꯂꯣꯏꯔꯕꯗ ꯃꯥꯒꯤ ꯃꯌꯨꯝꯗ ꯍꯟꯈꯤꯅꯕ ꯄꯔꯦꯡ ꯊꯣꯛꯂꯛꯄꯗ ꯉꯁꯥꯏ ꯃꯈꯩ ꯇꯧꯔꯤꯕ ꯁꯪꯀꯤꯔꯇꯟ ꯑꯗꯣ ꯄꯨꯡꯊꯨ ꯊꯨꯒꯥꯏꯔꯒꯦ ꯃꯇꯥꯒꯨꯝ ꯃꯥꯅ ꯄꯥꯝꯅꯕ ꯆꯤꯟꯖꯥꯛꯁꯤꯡ ꯍꯥꯏꯕꯗꯤ ꯈꯨꯅꯨ ꯈꯔꯅ ꯌꯦꯅꯥꯎ ꯌꯦꯞꯈ꯭ꯔꯤ ꯂꯪꯖꯥꯕꯨꯅ ꯌꯦꯟꯕꯤ ꯌꯦꯅꯥꯎ ꯃꯊꯪ ꯌꯦꯞꯅꯔꯤ ꯑꯗꯨꯒ ꯃꯁꯥ ꯁꯥꯒꯟꯗ ꯌꯣꯝꯗꯨꯅ ꯄꯨꯅꯔꯤ ꯑꯗꯨꯝꯅ ꯌꯣꯝꯗꯨꯅ ꯊꯣꯛꯅꯈꯤꯕ ꯑꯗꯨꯗ ꯎꯍꯧꯕ ꯀꯅꯥ ꯌꯥꯎꯔꯤ ꯃꯃꯩ ꯂꯤꯊꯣꯔꯛꯄ ꯃꯉꯛ ꯂꯤꯊꯣꯔꯛꯄ ꯀꯌꯥ ꯌꯥꯎꯕꯗꯒꯤ ꯃꯥꯗꯤ ꯌꯦꯅꯥꯎ ꯌꯦꯞꯈ꯭ꯔꯦ ꯃꯥꯗꯤ ꯑꯗꯨ ꯌꯦꯞꯈ꯭ꯔꯦ ꯍꯥꯏꯗꯨꯅ ꯂꯥꯎꯅꯔꯛꯄꯗ ꯀꯔꯤꯅꯣ ꯍꯥꯏꯗꯨꯅ ꯃꯌꯥꯝ ꯆꯦꯟꯁꯤꯟꯅꯗꯨꯅ ꯌꯦꯡꯉꯤ ꯆꯨꯝꯃꯤꯗꯅ ꯁꯤꯗꯤ ꯕꯨꯔꯨꯡ ꯍꯦꯛꯇ ꯐꯨꯅꯩ ꯃꯗꯨꯗꯒꯤꯗꯤ ꯃꯈꯣꯡ ꯌꯥꯡꯕ ꯒ꯭ꯌꯥꯟ ꯇꯥꯕ ꯀꯥꯡꯕꯨꯕꯨꯅ ꯀꯔꯤꯅꯣ ꯍꯥꯏꯔꯤꯕꯁꯤꯕꯨ ꯍꯥꯏꯗꯨꯅ ꯂꯥꯡꯃꯩꯗꯣꯡ ꯅꯤꯡꯊꯧꯗ ꯄꯥꯎ ꯑꯗꯣ ꯇꯝꯂꯔꯤ ꯂꯥꯡꯃꯩꯗꯣꯡ ꯅꯤꯡꯊꯧꯗ ꯄꯥꯎ ꯇꯝꯈ꯭ꯔꯦ ꯈꯪꯕꯗꯒꯤ ꯈꯪꯍꯟ ꯎꯍꯟꯗꯅ ꯆꯥꯊꯣꯛꯄꯁꯨ ꯀꯣꯡꯒꯥꯏꯅꯤ ꯃꯁꯤꯗꯒꯤꯗꯤ ꯂꯥꯡꯃꯩꯗꯣꯡ ꯅꯤꯡꯊꯧ ꯁꯥꯎꯗꯨꯅ ꯈꯨꯅꯨ ꯈꯔꯪ ꯀꯧꯈꯠꯂꯨ ꯍꯥꯏꯔꯛꯂꯕꯗ ꯈꯨꯅꯨ ꯈꯔꯪ ꯀꯧꯔꯛꯂꯦ ꯈꯨꯅꯨ ꯈꯔꯪ ꯍꯦꯛ ꯎꯕꯒ ꯍꯥꯏ ꯈꯨꯅꯨ ꯈꯔꯪ ꯀꯔꯤꯒꯤꯅꯣ ꯅꯪꯅ ꯌꯦꯅꯥꯎ ꯌꯦꯞꯇꯨꯅ ꯆꯥꯏ ꯍꯥꯏꯔꯤꯕꯁꯦ ꯈꯨꯅꯨ ꯈꯔꯪꯅ ꯅꯠꯇꯦ ꯏꯅꯤꯡꯊꯧ ꯑꯩꯗꯤ ꯆꯥꯖꯗꯦ ꯑꯁꯨꯝꯅ ꯈꯨꯔꯨꯝꯕꯗ ꯁꯦꯒꯥꯗ ꯌꯦꯞꯂꯤꯕ ꯌꯦꯅꯥꯎꯗꯣ ꯐꯟ ꯆꯣꯡꯊꯣꯔꯛꯇꯨꯅ ꯄꯤ ꯂꯥꯎꯅ ꯃꯃꯥꯒꯤ ꯃꯅꯥꯛꯇ ꯌꯦꯟꯕꯤꯒꯤ ꯃꯅꯥꯛꯇ ꯆꯦꯟꯁꯤꯟꯈꯤ ꯇꯧꯔꯦꯗꯅ ꯁꯤꯗꯤ ꯀꯩꯅꯣ ꯅꯍꯥꯛꯅ ꯇꯧꯔꯤꯕꯁꯦ ꯍꯥꯏ ꯀꯅꯥ ꯂꯩ ꯈꯨꯅꯨ ꯈꯔꯪ ꯍꯥꯠꯂꯨ ꯂꯥꯎꯔꯛꯂꯕꯗ ꯂꯩꯔꯝꯂꯤꯕ ꯃꯌꯥꯝꯁꯤꯡ ꯑꯗꯨꯅ ꯈꯨꯅꯨ ꯈꯔꯪꯗꯣ ꯍꯥꯠꯂꯒꯦ ꯍꯥꯏꯗꯨꯅ ꯃꯥꯅ ꯉꯝꯖꯕ ꯃꯑꯣꯡꯗ ꯄ꯭ꯔꯧ ꯍꯨꯞꯆꯜꯂꯤ ꯃꯄꯥꯡꯒꯜ ꯀꯟꯕ ꯄꯥꯏꯕ ꯌꯥꯡꯕ ꯈꯨꯅꯨ ꯈꯔꯪ ꯐ꯭ꯔꯪ ꯄꯥꯏꯊꯣꯛꯈꯤꯗꯨꯅ ꯈꯨꯅꯨ ꯈꯔꯪ ꯑꯗꯣ ꯐꯅꯌꯥꯝ ꯁꯥꯟꯅ ꯄꯥꯏꯈ꯭ꯔꯤ माबो हाटकने तानखिबा उचेक मखै खुनु खरंगना फदर हुमदत्तुना सिथत्तुना हातोक्तुना चाथोकपसु कोंगाइनी खरा सोंजुनबा लापतना इनबा अमना कुमहै अदु उरबदा परप अमुक पायरक्तुना लांगमैथौ निंथौगी मनाक्ता पाइसलक्तुना वाफम पुनमक तमनरे वाफम पुनमक तारबदा
ꯀꯤꯔꯕ ꯎꯆꯦꯛ ꯃꯌꯥꯝꯗꯣ ꯃꯥꯅ ꯊꯣꯛꯄ ꯄꯥꯏꯅꯈ꯭ꯔꯤ ꯁꯪꯀꯤꯇ꯭ꯔꯟꯗꯣ ꯂꯣꯏꯕꯤ ꯂꯣꯏꯔꯦ ꯍꯥꯏꯕꯕꯨ ꯄꯨꯡꯀꯥꯏ ꯀꯥꯏꯔꯤ ꯍꯧꯖꯤꯛꯇꯤ ꯑꯃꯅ ꯑꯃꯕꯨ ꯄꯪꯆꯥꯗ ꯆꯥꯅꯔꯛꯂꯤ ꯂꯥꯡꯃꯩꯗꯣꯟ ꯅꯤꯡꯊꯧ ꯋꯥꯈꯜ ꯁꯣꯟꯊꯔꯛꯂꯤ ꯋꯥꯈꯜ ꯅꯨꯡꯉꯥꯏꯇꯅ ꯂꯥꯎꯖꯩ ꯑꯩꯅ ꯎꯆꯦꯛꯀꯤ ꯖꯥꯠ ꯃꯈꯩ ꯂꯣꯏꯅꯃꯛ ꯀꯧꯈꯠꯇꯨꯅ ꯑꯩꯅ ꯁꯪꯀꯤꯔꯇꯟ ꯇꯧꯔꯨꯕꯁꯤꯗꯤ ꯎꯆꯦꯛ ꯃꯆꯥꯁꯤꯡ ꯆꯥꯕ ꯐꯪꯗ꯭ꯔꯕ ꯂꯪꯖꯥꯁꯤꯡ ꯀ꯭ꯋꯥꯛꯁꯤꯡ ꯎꯃꯥꯏꯕꯤꯁꯤꯡ ꯈꯨꯅꯨ ꯈꯔꯪꯁꯤꯡ ꯑꯁꯤꯒꯤ ꯃꯆꯤꯟꯖꯥꯛ ꯊꯥꯕ ꯑꯣꯏꯅ ꯊꯣꯛꯈ꯭ꯔꯤ ꯋꯥꯈꯜ ꯊꯦꯟꯕ ꯑꯃꯗꯤ ꯑꯄꯨꯟꯕꯒꯤ ꯁꯛꯇꯝ ꯁꯥꯒꯠꯀꯅꯤ ꯅꯤꯡꯂꯨꯕ ꯃꯌꯥꯝꯒꯤ ꯋꯥꯈꯜꯂꯣꯟꯗꯤ ꯈꯪꯗꯅ ꯅꯤꯡꯊꯧ ꯑꯣꯏꯔꯨꯕ ꯑꯩꯁꯤꯁꯨ ꯑꯄꯪꯕ ꯍꯥꯏꯕꯗꯨꯅꯤ ꯃꯔꯝ ꯑꯗꯨꯅ ꯑꯄꯪꯕ ꯑꯩꯅ ꯃꯔꯝ ꯑꯣꯏꯔꯒ ꯂꯥꯟꯖꯗ꯭ꯔꯕ ꯎꯆꯦꯛ ꯃꯆꯥ ꯌꯦꯟꯅꯥꯎ ꯑꯃꯗꯤ ꯁꯥ ꯉꯥ ꯀꯌꯥ ꯑꯃꯁꯨ ꯂꯥꯟꯊꯦꯡꯅꯍꯜꯂꯦ ꯂꯥꯟ ꯁꯣꯛꯅꯍꯜꯂꯦ ꯑꯩꯒꯤ ꯁꯪꯀꯤꯔꯇꯟ ꯑꯁꯤꯒꯤ ꯃꯌꯥꯏꯃꯛꯇꯗ ꯏꯃꯨ ꯅꯥꯏꯃꯨ ꯇꯥꯛꯅꯔꯤ ꯊꯧꯗꯣꯛ ꯑꯁꯦ ꯊꯣꯛꯂꯛꯀꯅꯤ ꯍꯥꯏꯕ ꯈꯪꯍꯧꯗꯕ ꯑꯄꯪꯕ ꯅꯤꯡꯊꯧ ꯑꯩꯗꯤ ꯏꯁꯥ ꯏꯇꯣꯝꯇ ꯃꯥꯡꯖꯈ꯭ꯔꯒꯦ ꯍꯥꯏꯔꯗꯨꯅ ꯃꯁꯥꯅ ꯃꯁꯥꯕꯨ ꯃꯊ꯭ꯋꯥꯏ ꯂꯧꯖꯔꯤ ꯃꯗꯨꯒꯤ ꯃꯇꯨꯡꯗꯒꯤꯗꯤ ꯂꯩꯔꯝꯂꯤꯕ ꯎꯆꯦꯛ ꯃꯈꯩꯁꯤꯁꯨ ꯃꯌꯨꯝ ꯃꯌꯨꯝꯗ ꯂꯣꯏꯅꯃꯛ ꯍꯟꯅꯈꯤ ꯁꯪꯀꯤꯔꯇꯟ ꯂꯣꯏꯁꯤꯟꯈꯤ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯄꯨꯝꯅꯃꯛꯄꯨ ꯑꯔꯣꯏꯕꯗ ꯑꯃꯨꯛꯀ ꯍꯟꯅ ꯈꯨꯔꯨꯝꯖꯔꯤ